ꯃꯌꯥꯝ, ꯉꯁꯤꯁꯦ ꯑꯩꯒꯤ ꯚꯤꯗꯤꯑꯣꯁꯦ ꯀꯟꯇꯦꯟꯁꯦ ꯀꯩꯝ ꯅꯠꯇꯦ꯫ ꯑꯩ ꯍꯧꯖꯤꯛꯀꯥꯟꯁꯦ ꯍꯟꯗꯛ ꯊꯥꯁꯤꯃ ꯑꯩ ꯆꯠꯄ ꯈꯣꯠꯄ ꯉꯥꯛꯇꯪ ꯉꯥꯏꯔꯝꯕꯅꯤ ꯚꯤꯗꯤꯑꯣꯁꯦ꯫ ꯑꯗꯨ ꯀꯩꯝ ꯅꯠꯇꯦꯕꯀꯣ꯫ ꯑꯩ ꯀꯟꯇꯦꯟꯁꯦ ꯅꯝꯒꯗꯧꯔꯤꯁꯦ ꯑꯩ ꯏꯆꯥꯅꯨꯄꯥꯁꯦ ꯌꯥꯝ ꯀꯟꯅ ꯌꯥꯝ ꯇꯥꯕ꯫ ꯑꯗꯨꯗꯨꯒꯤ ꯍꯧꯖꯤꯛꯁꯦ, ꯀꯩ ꯍꯥꯏꯅꯤ, ꯌꯥꯝ ꯂꯥꯡꯕ ꯃꯇꯝꯁꯨ ꯑꯣꯏꯗꯅ, ꯍꯥꯏꯗꯤ ꯆꯍꯤ 2, 3, 4, 5 ꯒ꯭ꯌꯥꯟ ꯀꯩꯁꯨ ꯇꯥꯕ ꯅꯠꯇꯦꯗꯅ꯫ ꯑꯗꯨꯗꯨꯒꯤꯅꯦ꯫ ꯑꯗꯣ ꯑꯩ ꯁ꯭ꯇꯨꯗꯤꯑꯣꯗ ꯍꯧꯖꯤꯛꯁꯦ ꯈꯔ ꯂꯩꯗꯤ ꯂꯩꯔꯅꯤ ꯑꯩꯀꯣ꯫ ꯍꯧꯖꯤꯛ ꯀ꯭ꯂꯥꯁ ꯍꯧꯔꯦꯕ, ꯑꯗꯨꯗꯨꯅ ꯇꯧꯕꯅꯦ꯫ ꯑꯗꯣ ꯃꯌꯥꯝ, ꯉꯁꯤ ꯆꯠꯇꯣꯏꯕ ꯑꯩꯅ ꯒꯥꯔꯤ ꯊꯧꯔꯤꯁꯦ ꯑꯇꯩ ꯀꯩꯝ ꯅꯠꯇꯦ, ꯗꯥ ꯀꯅꯤꯁꯀꯤ ꯃꯥꯒꯤ ꯇꯣꯛ ꯁꯣꯒꯤ ꯇꯥꯏꯞꯇ, ꯍꯥꯏ, ꯒꯦꯃꯤꯡꯒꯤ ꯑꯃ ꯁꯤꯜꯂꯤꯕꯀꯣ꯫ ꯑꯗꯨꯗꯨꯒꯤ ꯒꯦꯝꯁꯦ ꯑꯩꯉꯣꯟꯗꯗꯤ ꯗꯥꯏꯔꯦꯛꯇꯤ ꯍꯥꯏꯗꯣꯛꯇꯦ ꯃꯥꯁꯨꯀꯣ, ꯍꯥꯏꯗꯤ ꯃꯥꯒꯤ ꯑꯣꯏꯕ ꯀꯩꯅꯣꯅꯤꯅ꯫ ꯑꯗꯨꯗꯨꯒꯤꯅꯦ꯫ ꯑꯗꯨ ꯆꯥꯛ ꯏꯁꯤꯡ ꯁꯤꯜꯂꯒ ꯍꯧꯖꯤꯛꯁꯦ ꯀꯩꯅꯣ ꯇꯧꯕꯅꯦ, ꯆꯥꯛ ꯏꯁꯤꯡ ꯁꯤꯜꯂꯒ ꯑꯩꯈꯣꯏꯁꯦ, ꯀꯩꯅꯣ, ꯗꯥ ꯀꯅꯤꯁ ꯃꯅꯥꯛꯇ ꯆꯥꯛ ꯆꯥꯊꯣꯛꯄ ꯂꯣꯏꯔꯀꯥꯟꯗ ꯑꯩꯈꯣꯏꯁꯦ ꯒꯦꯝ ꯁꯥꯟꯅꯗꯣꯏꯅꯦ꯫ ꯑꯗꯣ ꯅꯝꯗꯣꯏꯅꯦ꯫ ꯑꯩ ꯍꯧꯖꯤꯛ ꯑꯩ ꯚꯤꯗꯤꯑꯣ ꯀꯥꯞꯄꯤꯔꯤꯁꯦ ꯑꯩ ꯏꯅꯥꯎꯄꯥꯅꯅꯦ꯫ ꯈꯤꯇꯪ ꯐꯩꯕ ꯈꯣꯠꯄ꯭ꯔꯥ ꯌꯦꯡꯉꯣ꯫ ꯐꯩꯗꯕ꯭ꯔꯥ? ꯑꯗꯨꯅꯦ꯫ ꯑꯗꯣ ꯍꯧꯖꯤꯛꯁꯦ ꯆꯠꯂꯁꯤ, ꯑꯗꯨꯗꯣ ꯆꯠꯂꯒ ꯌꯦꯡꯉꯁꯤ ꯀꯃꯥꯏ ꯀꯃꯥꯏꯅ ꯇꯧꯕꯅꯦ ꯍꯥꯏꯕꯗꯣ ꯒꯦꯝꯗꯨꯁꯨꯀꯣ꯫ ꯃꯌꯥꯝ, ꯕꯕꯥꯅ ꯑꯣꯏꯅ ꯒꯥꯔꯤ ꯊꯧꯔꯦ, ꯑꯩꯅ ꯊꯧꯗ꯭ꯔꯦ꯫ ꯏꯁꯄꯦꯛꯁꯦ ꯑꯩ ꯎꯄꯛꯇ꯭ꯔꯦ, ꯏꯁꯄꯦꯛ ꯎꯞꯄꯁꯦ ꯌꯥꯝ ꯅꯨꯡꯉꯥꯏꯇ꯭ꯔꯕꯀꯣ꯫ ꯑꯗꯨꯗꯨꯒꯤ, ꯑꯗꯨ ꯗꯥ ꯀꯅꯤꯁ ꯍꯣꯏ ꯍꯧꯖꯤꯛꯁꯦ ꯌꯧꯁꯟꯕꯒ ꯀꯅꯥ ꯀꯅꯥ ꯌꯧꯔꯒꯦ ꯑꯗꯨ ꯌꯦꯡꯉꯨꯔꯁꯤ꯫ ꯁꯤ ꯈꯔ ꯊꯦꯡꯗꯤ ꯊꯦꯡꯗꯧ ꯃꯥꯜꯂꯦ꯫ ꯑꯩ ꯏꯅꯥꯎꯄꯥ ꯉꯁꯥꯏ ꯁꯤꯗ ꯃꯥ ꯀꯥꯞꯄꯅꯦ꯫ ꯃꯥꯁꯦ ꯍꯥꯟꯅ ꯃꯤꯔꯥꯡ ꯃꯦꯟꯗ ꯀꯨꯝꯃꯝꯕꯗꯨꯅꯦ, ꯑꯗꯣ ꯍꯧꯖꯤꯛꯁꯦ ꯃꯤꯔꯥꯡ ꯃꯦꯟꯗ ꯅꯝꯅꯕ ꯄ꯭ꯂꯥꯟ ꯀꯟꯅ ꯇꯧꯔꯤ ꯍꯧꯖꯤꯛꯁꯦ꯫ ꯑꯩ ꯍꯛꯆꯥꯡ ꯅꯥꯔꯨꯕꯗꯒꯤꯅꯤ ꯀꯩꯅꯣ ꯇꯧꯗꯅ ꯂꯩꯔꯤꯕꯀꯣ꯫ ꯅꯝꯕꯗꯤ ꯍꯧꯔꯗꯤ ꯍꯧꯔꯅꯤ꯫ ꯑꯗꯣ ꯃꯤꯔꯥꯡ ꯃꯦꯟꯁꯦ ꯅꯝꯕꯗꯗꯤ ꯅꯨꯡꯗꯤ ꯅꯨꯡꯉꯥꯏꯔꯅꯤ, ꯃꯌꯥꯝ ꯏꯟꯇꯔꯇꯦꯟꯃꯦꯟ ꯑꯃꯨꯛꯀꯣ꯫ ꯅꯠꯇꯦ, ꯈꯥꯕꯩꯁꯨ ꯌꯥꯎꯗꯦ ꯍꯥꯏꯕ꯫ ꯌꯥꯅ ꯀꯣꯏꯕ ꯑꯃ ꯂꯩꯗ꯭ꯔꯕꯣ? ꯉꯥꯏꯈꯣ꯫ ꯏꯟꯗꯤ ꯌꯥꯎꯔꯦ ꯀꯩꯅꯣ, ꯆꯠꯁꯦ꯫ ꯑꯩꯁꯨ ꯏꯟꯁꯥꯡ ꯂꯧꯒꯦ ꯇꯧꯔꯒꯦ꯫ ꯑꯩꯁꯨ M55 ꯁꯨꯃꯥꯏꯅ ꯀꯔꯤ ꯁꯦꯠꯇꯤꯡꯗ ꯁꯦꯝꯃꯤꯅꯣ ꯁꯤꯕꯣ? M50ꯒꯅꯦ, 50 mm ꯇꯧꯔ ꯅꯝꯃꯤ ꯁꯤ꯫ ꯇꯅꯨꯗꯣ ꯈꯪꯕ꯭ꯔꯥ ꯑꯉꯥꯡ? ꯑꯩ ꯈꯪꯉꯦ, ꯈꯪꯉꯦ꯫ ꯑꯗꯨ꯫ ꯇꯅꯨ ꯈꯣꯡꯖꯦꯝ ꯑꯃꯗꯣ? ꯑꯗꯨ꯫ ꯁꯤ ꯁꯣꯁꯦ M50ꯗ ꯊꯥ ꯌꯥꯕ꯭ꯔꯣ? ꯊꯤ ꯌꯥꯏꯗ꯫ ꯅꯝꯖꯕ ꯑꯩꯈꯣꯏ ꯀꯩ? ꯀꯩ ꯂꯦꯟꯁꯇ? M50 mmꯗ? 50 mmꯗ꯫ ꯑꯩꯅ ꯉꯍꯥꯟꯗꯩ ꯄꯥꯏꯔꯤꯕ ꯀꯩꯅꯣꯁꯤꯗꯤ ꯌꯣꯡꯅ ꯌꯨꯕꯤ ꯀꯣꯟꯕꯩ ꯇꯥꯏꯞ ꯇꯧꯔꯝꯃꯦꯅ꯫ ꯍꯩꯃꯥ, ꯁꯤꯕꯨ ꯑꯩꯅ ꯄꯥꯏꯕ ꯀꯦꯃꯦꯔꯥꯗꯨ ꯅꯝꯕꯅꯦꯌꯦ꯫ M50 ꯉꯥꯛꯇꯅꯦ ꯁꯦ꯫ ꯂꯨꯄꯥ 2500 ꯂꯧꯋꯦ꯫ ꯅꯪꯒꯤꯔꯣ ꯁꯦ? ꯑꯩꯒꯤꯅꯦ꯫ ꯅꯠꯇꯦ, ꯑꯣ꯫ ꯁꯤꯅ ꯃꯤꯒꯤꯅꯦꯕ꯫ ꯑꯣ, ꯁꯤꯅ ꯅꯝꯃꯤꯔꯕ ꯁꯨꯝꯕꯅ? ꯑꯣ, ꯁꯤꯅ ꯃꯤꯒꯤ꯫ ꯑꯩꯒꯤ ꯀꯦꯃꯦꯔꯥꯗꯣ꯫ ꯆꯞ ꯃꯥꯟꯅꯩꯌꯦ꯫ ꯁꯤꯅꯦꯕ, ꯁꯤ ꯀꯦꯃꯦꯔꯥꯁꯤꯅꯦꯕ ꯑꯩꯅ ꯄꯥꯏꯗꯣ꯫ ꯕ꯭ꯔꯣ ꯁꯔꯤꯅ ꯄꯥꯏꯁꯦ꯫ ꯑꯗꯨꯗꯤ ꯔꯇꯟ, ꯔꯇꯟ ꯑꯃ ꯁꯦꯝꯖꯜꯂꯣ, ꯅꯝꯊꯣꯛꯁꯦ ꯑꯩꯈꯣꯏꯒꯤ꯫ ꯌꯥꯏ, ꯌꯥꯏ꯫ ꯑꯩꯒꯤ ꯀꯩꯅꯣ ꯅꯝꯁꯦ, ꯁꯣꯏꯖꯥꯏꯔ꯫ ꯀꯅꯥꯒ? ꯁꯣꯏꯖꯥꯏꯔꯅ ꯏꯁꯩ ꯑꯃ ꯂꯩꯌꯦꯕ꯫ ꯑꯣ꯫ ꯚꯥꯏꯔꯦꯜ ꯈꯔ ꯑꯣꯏꯈ꯭ꯔꯕꯅꯦꯕ꯫ ꯑꯣ꯫ ꯁꯣꯏꯖꯥꯏꯔ ꯁꯝꯅ ꯃꯥꯏ ꯅꯨꯄꯥ ꯑꯃ ꯐꯨꯗꯠꯅꯒꯦ ꯇꯧꯗꯣꯔꯤꯕꯣ꯫ ꯑꯦ, ꯑꯗꯨꯗꯤ ꯑꯄꯤꯛꯄ ꯑꯃ ꯂꯩꯌꯦꯕꯀꯣ꯫ ꯕ꯭ꯔꯣ ꯁꯍꯤꯜꯒꯤ ꯀꯦꯃꯦꯔꯥꯃꯦꯟꯅꯦ꯫ ꯅꯪ ꯀꯩꯀꯩ, ꯅꯪ ꯅꯝꯃꯤꯔꯕ? ꯊꯥꯏꯅ ꯃꯤꯔꯥꯃꯦꯟꯗꯣ ꯈꯪꯕ꯭ꯔꯥ? ꯃꯤꯔꯥꯃꯦꯟꯒꯤꯗ ꯃꯅꯥꯎꯄꯥ ꯁꯥꯕꯗꯣ꯫ ꯑꯣ꯫ ꯃꯆꯟꯅꯨꯄꯤ ꯃꯤꯔꯥꯃꯦꯟ ꯍꯧꯔꯒꯦ ꯇꯧꯕꯅꯦ꯫ ꯑꯦ, ꯅꯥꯎꯕ! ꯅꯥꯎꯕ! ꯏꯕꯥꯅꯤ ꯋꯥꯔꯤ ꯂꯩꯔꯦꯅꯦ꯫ ꯃꯤꯔꯥꯃꯦꯟꯗ ꯅꯪ ꯀꯨꯝꯕꯁꯦ ꯍꯞꯇꯥ ꯑꯃꯨꯛ ꯅꯝꯁꯤ ꯀꯩꯅꯣ꯫ ꯍꯣꯏ꯫ ꯅꯠꯇꯦ, ꯗ꯭ꯔꯦꯁ ꯆꯦꯟꯗꯗꯤ ꯌꯥꯔꯣꯏꯀꯣ, ꯑꯗꯥꯏꯗꯒꯤ꯫ ꯁꯣꯔꯤ꯫ ꯆꯥꯛꯁꯤꯕꯣ꯫ ꯑꯁ, ꯑꯗꯨ ꯂꯩꯈꯤꯗꯕꯗꯨ ꯅꯨꯡꯉꯥꯏꯇꯦꯀꯣ꯫ ꯑꯩꯗꯤ ꯄꯨꯔꯥ ꯍꯣꯞ ꯀꯥꯏꯕꯤꯅꯦ ꯑꯗꯨ ꯂꯩꯇꯕꯁꯦ꯫ ꯍꯪꯒꯥꯝ ꯊꯤꯔꯁꯨ ꯂꯝꯅ ꯑꯗꯣ ꯁꯤꯒꯤ M50ꯗꯤ ꯃꯥꯏ ꯁꯤ ꯂꯦꯟꯁꯁꯦ ꯀꯥꯐꯤ ꯑꯣꯏꯀꯣ꯫ ꯀꯥꯐꯤꯅꯦ ꯑꯗꯨꯅ꯫ ꯕ꯭ꯂꯣꯛ ꯇꯧꯕꯩꯗꯤ꯫ ꯑꯇꯣꯞꯄ ꯍꯥꯞꯆꯜꯂꯨꯕꯗ ꯀꯩꯁꯨ ꯑꯍꯦꯟ ꯈꯣꯠꯄ ꯇꯧꯗꯦ꯫ ꯑꯃꯒ ꯂꯩ, 16 mm ꯑꯃ ꯂꯩꯌꯦꯕꯀꯣ꯫ ꯑꯗꯨꯁꯨ ꯌꯥꯝ ꯐꯩ꯫ ꯁꯤꯒꯃꯥꯒꯤꯗ꯭ꯔꯥ? ꯁꯤꯒꯃꯥꯒꯤꯗꯣ꯫ ꯑꯩꯁꯨ ꯀꯩꯕ? ꯕꯥꯁꯃꯇꯤ꯫ ꯑꯁꯥꯡꯕꯤꯗꯣ꯫ ꯗꯥꯀꯩꯁꯨ ꯁꯤ ꯉꯥꯛ ꯆꯥꯕꯅꯤ꯫ ꯑꯇꯣꯞꯄ ꯆꯥꯗꯕꯅꯤ꯫ ꯀꯅꯤ ꯁꯥꯏ ꯕꯦꯔꯥ ꯃꯤ꯫ ꯅꯪꯕꯣ? ꯕ꯭ꯔꯣ ꯁꯥꯏꯁꯤ ꯌꯥꯝꯅ ꯇꯦꯂꯦꯟꯇꯦꯗ ꯑꯣꯏꯕ ꯅꯨꯄꯥ ꯑꯣꯏ ꯂꯩꯔꯝ ꯃꯥꯅꯤ꯫ ꯃꯥꯗꯤ ꯀꯦꯃꯦꯔꯥ ꯀꯥꯞꯄ ꯍꯩꯕꯇ ꯅꯠꯇꯅ ꯃꯥꯗꯤ ꯆꯥꯛ ꯀꯩꯀꯥ ꯊꯤꯕ ꯌꯥꯝ ꯍꯩꯕ ꯅꯨꯄꯥꯅꯤ꯫ ꯆꯥꯛ ꯊꯤꯕꯗ ꯑꯦꯛꯁꯄꯤꯔꯤꯌꯦꯟꯁ ꯑꯃ ꯂꯩꯔꯝꯃꯦ꯫ ꯍꯣꯏ, ꯁꯍꯤꯜ ꯃꯥꯂꯣꯝꯁꯦ꯫ ꯁꯍꯤꯜ ꯆꯥꯛꯈꯨꯝ ꯑꯣꯜꯂꯅꯤ꯫ ꯑꯗꯨꯗꯤ ꯒꯦꯝ ꯅꯨꯡꯉꯥꯏꯅꯤꯗꯅ꯫ ꯍꯧꯖꯤꯛꯀꯤ ꯁꯆꯤꯟ ꯅꯪꯒꯤ ꯀꯦꯃꯦꯔꯥꯗꯣ ꯑꯩ ꯀꯩꯅꯣꯝ ꯍꯥꯏꯒꯦꯕꯀꯣ, ꯅꯪꯅ ꯑꯦ ꯑꯃꯨꯛ ꯑꯩ ꯂꯣꯏ ꯌꯦꯡꯉꯦꯕ꯫ ꯑꯗꯨꯗ ꯑꯩꯅ ꯀꯩꯅꯣ ꯅꯨꯡꯉꯥꯏꯇꯕꯅꯦ, ꯅꯪꯒꯤ ꯐꯣꯟ ꯅꯝꯕꯗꯣ ꯑꯩ M50ꯗ ꯇꯥꯍꯜꯂꯤ ꯁꯨꯕꯗꯤ ꯁꯣꯐꯋꯦꯔꯗ ꯍꯥꯞꯆꯜꯂꯦꯗꯅ, ꯅꯝꯕ ꯌꯥꯏꯑꯕ꯫ ꯑꯩ ꯀꯝꯄ꯭ꯌꯨꯇꯔ ꯂꯩꯔꯀꯥꯟꯗ ꯇꯧꯒꯦ ꯇꯧꯕꯅꯤ꯫ ꯑꯗꯨꯏꯅꯦ꯫ ꯍꯣꯏ, ꯆꯨꯝꯃꯦ ꯑꯗꯨꯕꯨꯗꯤ, ꯀꯝꯄ꯭ꯌꯨꯇꯔ ꯕꯦꯗꯤꯡꯗꯨ꯫ ꯂꯦꯞꯇꯣꯞ ꯄꯥꯏꯁꯤꯔꯥ ꯀꯩꯅꯣ ꯄꯥꯏꯁꯤꯔꯥ? ꯂꯦꯞꯇꯣꯞ ꯄꯥꯏꯒꯦꯅ ꯍꯣꯏ, M1 ꯁꯨꯝ ꯆꯤꯞ ꯑꯃ ꯄꯥꯏꯈ꯭ꯔꯦ꯫ ꯑꯗꯣ ꯑꯩ ꯋꯥꯈꯜꯗ ꯂꯦꯞꯇꯣꯞꯅ ꯐꯩ ꯅꯣꯏꯗꯤ꯫ ꯑꯩꯈꯣꯏꯗ ꯑꯃꯨꯛ ꯁꯤꯁꯇꯦꯝ ꯈꯦꯠꯅ ꯊꯝꯕ ꯋꯥꯅꯦꯕ꯫ ꯑꯩꯈꯣꯏ ꯍꯦꯚꯤ ꯁꯨꯔꯛꯄꯒꯤ꯫ ꯁꯤꯐꯥꯎꯗ ꯑꯩꯉꯣꯟꯗ ꯄꯦꯜꯂꯛꯇꯕ ꯌꯥꯎꯔꯤꯅꯦꯕ꯫ ꯀꯔꯤ? ꯃꯥ ꯑꯦꯛꯖꯥꯝ ꯂꯣꯏꯔꯖꯥꯠꯂꯣ? ꯄꯨꯡ 4ꯗ ꯑꯩ ꯉꯥꯏ ꯂꯩꯔꯝꯃꯒꯦ꯫ ꯍꯧꯖꯤꯛ ꯑꯩꯈꯣꯏ ꯆꯥꯛ ꯏꯁꯤꯡ ꯆꯥꯕ ꯂꯣꯏꯔꯦ꯫ ꯑꯗꯨꯗꯨꯒ ꯈꯨꯃꯟ ꯂꯝꯄꯥꯛꯇ ꯅꯝꯃꯅꯤ ꯍꯥꯏ ꯗꯥ ꯒꯅꯦꯁꯅ ꯍꯥꯏꯕ, ꯗꯥ ꯒꯅꯦꯁ ꯁꯨꯝ ꯉꯥꯏꯔꯤ꯫ ꯑꯗꯨꯒ ꯑꯩꯈꯣꯏ ꯍꯥꯏꯗꯣꯛꯁꯤ꯫ ꯑꯗꯨꯒ ꯍꯧꯖꯤꯛꯁꯦ ꯃꯣꯏ ꯑꯇꯩ ꯅꯨꯄꯤ ꯑꯅꯤ ꯌꯥꯎꯋꯦ, ꯄ꯭ꯔꯤꯇꯤꯅꯦ, ꯆꯦꯅꯥꯔꯨꯅꯦ ꯌꯥꯎꯋꯦ꯫ ꯑꯗꯨꯁꯨ ꯃꯣꯏꯁꯨ ꯂꯥꯛꯑꯦ ꯍꯥꯏ ꯂꯝꯕꯤꯗ꯫ ꯑꯗꯨ ꯗꯥ ꯒꯅꯦꯁꯀ ꯍꯥꯏꯗꯣꯛꯑꯒ ꯈꯨꯃꯟ ꯂꯝꯄꯥꯛꯇ ꯚꯤꯗꯤꯑꯣ ꯑꯣꯏꯅ ꯌꯦꯡꯉꯁꯤ꯫ ꯊꯤꯀꯥ ꯑꯆꯧꯕ ꯑꯃ ꯇꯧꯔꯤꯕꯅꯤ, ꯈꯪꯗ꯭ꯔꯦ ꯑꯩꯗꯣ꯫ ꯑꯗꯨꯝ ꯍꯪꯉꯦ ꯉꯁꯥꯏ꯫ ꯃꯌꯥꯝ ꯍꯧꯖꯤꯛꯁꯦ ꯗꯥ ꯒꯅꯦꯁꯇꯒꯤ ꯊꯣꯛꯂꯛꯑꯦ, ꯑꯗꯨꯗꯨꯒ ꯃꯣꯏꯈꯩꯗꯤ ꯆꯠꯈ꯭ꯔꯦ, ꯃꯣꯏ ꯃꯔꯤꯗꯤ ꯆꯠꯈ꯭ꯔꯦ ꯑꯥꯗ ꯈꯨꯃꯟ ꯂꯝꯄꯥꯛꯇ ꯂꯩꯔꯝꯃꯣꯅ꯫ ꯍꯥꯏꯗꯤ ꯃꯣꯏ ꯒꯥꯔꯤ ꯑꯆꯧꯕ ꯂꯥꯛꯇꯣꯏ ꯃꯥꯟꯕ, ꯑꯗꯨꯒ ꯃꯆꯥꯗ ꯂꯣꯏ ꯂꯥꯛꯑꯦ꯫ ꯑꯗꯨꯅ ꯃꯣꯏ ꯆꯠꯂꯝꯃꯣ, ꯑꯩꯈꯣꯏ ꯂꯣꯏꯁꯤꯜꯂ ꯂꯥꯛꯑꯒꯦ, ꯑꯗꯨꯃꯥꯏꯅ ꯇꯧꯋꯦ꯫ ꯑꯗꯨꯒ ꯍꯧꯖꯤꯛꯁꯦ ꯆꯦ ꯅꯥꯔꯨ ꯂꯤꯂꯤ ꯄꯤꯛꯑꯞ ꯇꯧꯈꯤꯅꯤ꯫ ꯁꯤ ꯇꯧꯗꯣꯏꯔꯣ? ꯁꯤ ꯇꯧꯗꯣꯏꯅꯦ, ꯇꯣꯡꯗꯣꯏꯅꯦ꯫ ꯑꯣ꯫ ꯅꯪ ꯍꯧꯖꯤꯛ ꯇꯣꯡꯃꯤꯟꯅ ꯇꯥꯕꯅꯦ꯫ ꯆꯦ ꯅꯥꯔꯨꯒ ꯇꯣꯡꯃꯤꯟꯅ ꯇꯥꯕꯅꯦ꯫ ꯅꯪ ꯑꯃꯨꯛ ꯄꯣꯠ ꯌꯦꯟꯕ ꯆꯠꯃꯤꯟꯅꯗꯥꯏꯅꯦ? ꯑꯧ, ꯆꯠꯃꯤꯟꯅꯕ꯫ ꯃꯥꯅ ꯃꯃꯥꯡ ꯇꯣꯡꯉꯦ, ꯃꯅꯤꯡ ꯇꯣꯡꯉꯦ꯫ ꯑꯗꯨꯅ ꯃꯌꯥꯝꯗ ꯑꯗꯨꯒ ꯍꯧꯖꯤꯛꯁꯦ ꯚꯤꯗꯤꯑꯣꯁꯦ ꯅꯨꯡꯉꯥꯏꯗꯧ ꯃꯥꯜꯂꯦ꯫ ꯉꯁꯤꯗꯤ ꯌꯥꯝ ꯊꯤꯅ ꯏꯟꯇꯔꯦꯁꯇꯤꯡ ꯑꯣꯏꯒꯅꯤ꯫ ꯂꯤꯕꯔꯦꯜ ꯀꯩꯅꯣꯗ, ꯃꯟꯇ꯭ꯔꯤꯄꯨꯈ꯭ꯔꯤꯗ꯫ ꯔꯦꯚꯔꯦꯟ ꯀꯣꯂꯦꯖ ꯃꯃꯥꯡ ꯀꯥꯏꯁꯦ? ꯆꯠꯂꯨꯔꯣꯅꯦ, ꯉꯥꯛꯇꯪ ꯉꯥꯏꯔꯝꯃꯒꯦꯅꯦ ꯑꯩꯈꯣꯏ꯫ ꯑꯁ꯫ ꯑꯗꯣ ꯅꯪ ꯒꯥꯔꯤ ꯃꯆꯥ ꯊꯧꯕ ꯍꯩꯇꯥꯔꯗꯤ ꯒꯥꯔꯤ ꯃꯆꯥꯗꯤ ꯐꯠ ꯂꯥꯎꯅ ꯂꯧꯔꯨꯆꯣ, ꯑꯗꯨꯅꯗꯤ ꯈ꯭ꯋꯥꯏ ꯐꯔꯅꯤ꯫ ꯒꯥꯔꯤ ꯑꯆꯧꯕꯗ ꯁꯨꯝ ꯍꯥꯏꯗꯤ ꯆꯠꯂ ꯂꯩꯕꯗꯣ ꯇ꯭ꯔꯥꯐꯤꯛ ꯖꯥꯝ ꯑꯣꯏꯕꯁꯨ ꯌꯥꯏ꯫ ꯅꯨꯄꯥꯁꯦ ꯑꯩꯅ ꯍꯦꯟꯅ ꯊꯣꯛ ꯂꯩꯔꯝꯃꯦ ꯃꯉꯣꯟꯗꯒꯤ꯫ ꯑꯩꯗꯤ ꯀꯩꯁꯨ ꯈꯟꯕꯤꯗꯦ꯫ ꯃꯌꯥꯝ ꯉꯁꯤ ꯒꯦꯝ ꯁꯥꯟꯅꯗꯣꯏꯅꯤ꯫ ꯑꯗꯨꯅ ꯁꯆꯤꯟꯀꯔ ꯂꯩꯔꯦ, ꯔꯇꯟ ꯂꯩꯔꯦ, ꯅꯥꯎꯕꯃꯩ ꯂꯩꯔꯦ, ꯕꯦꯔꯣꯟ ꯂꯩꯔꯦ, ꯃꯤꯔꯤꯟꯗꯥ ꯂꯩꯔꯦ, ꯑꯗꯒꯤ ꯄ꯭ꯔꯤꯇꯤ XOXO ꯂꯩꯔꯦ꯫ ꯑꯗꯨꯗꯨꯅ ꯑꯣꯟꯁꯤꯜꯂꯣ꯫ ꯑꯗꯨꯗꯨꯅ ꯒꯦꯝ ꯅꯤꯄꯥꯟꯅꯤ ꯑꯩꯈꯣꯏꯅ ꯍꯧꯖꯤꯛ ꯁꯥꯟꯅꯗꯣꯏꯁꯦ꯫ ꯏꯆ ꯒꯦꯝꯗ ꯀꯦꯁ ꯄ꯭ꯔꯥꯏꯖ ꯑꯣꯏꯅ ꯍꯥꯏꯇꯥꯔꯦ, ꯌꯥꯝ ꯌꯥꯝꯗꯕꯩ ꯅꯠꯇꯕ, ꯖꯁ ꯐꯣꯔ ꯐꯟ ꯍꯥꯏꯇꯥꯔꯦ, 1000 ꯔꯨꯄꯤꯁꯅꯦꯕ ꯀꯦꯁ ꯄ꯭ꯔꯥꯏꯖ ꯄꯤꯒꯗꯣꯏꯁꯦꯀꯣ꯫ ꯒꯦꯝ ꯑꯃꯃꯝꯗ꯫ ꯑꯗꯨꯗꯨꯅ 8000 ꯔꯨꯄꯤꯁ ꯇꯣꯇꯦꯜꯅꯦꯕ ꯄꯤꯒꯗꯣꯏꯁꯦ꯫ ꯑꯗꯨꯗꯨꯅ ꯀꯅꯥꯅ ꯈ꯭ꯋꯥꯏꯗꯒꯤ ꯌꯥꯝꯅ ꯄꯩꯁꯥ ꯀꯂꯦꯛ ꯇꯧꯒꯦ, ꯀꯅꯥꯅ ꯈ꯭ꯋꯥꯏꯗꯒꯤ ꯌꯥꯝꯅ ꯄꯩꯁꯥ ꯀꯂꯦꯛ ꯇꯧꯒꯦ ꯍꯥꯏꯕꯗꯨ ꯌꯦꯡꯃꯤꯟꯅꯔꯁꯤ꯫ ꯌꯥꯝ ꯅꯨꯡꯉꯥꯏꯕ꯫ ꯄꯥꯝꯕꯤꯔꯣ ꯅꯪꯒꯤꯁꯦ? ꯍꯥ? ꯍꯣꯏ꯫ ꯑꯦꯕ꯭ꯔꯤ ꯒꯦꯝꯗ 1000, 1000꯫ ꯑꯦꯕ꯭ꯔꯤ ꯒꯦꯝꯗ 1000, 1000꯫ ꯀꯌꯥꯅꯣ? ꯒꯦꯝ 30, ꯒꯦꯝ ꯅꯤꯄꯥꯟ꯫ ꯒꯦꯝ ꯅꯤꯄꯥꯟꯗ 1000, 1000꯫ ꯂꯨꯄꯥ 8000꯫ ꯍꯧꯔꯁꯦ꯫ ꯍꯧꯔꯁꯦ꯫ ꯒꯦꯝꯗꯣ 10ꯃꯨꯛ ꯁꯥꯟꯅ ꯌꯥꯔꯣꯏꯗ꯭ꯔꯥ? 10ꯃꯨꯛ ꯁꯥꯟꯅ ꯌꯥꯔꯣꯏꯗ꯭ꯔꯥ? ꯃꯦꯅꯔꯁꯤꯡ ꯌꯥꯕ ꯅꯠꯇꯦ꯫ ꯕꯅꯥꯅꯥꯒꯅꯦ ꯅꯥꯁꯄꯇꯤꯒ ꯄꯨꯟꯁꯤꯜꯂ ꯁꯥꯕꯗꯣ, ꯕꯥꯁ ꯅꯥꯁꯄꯇꯤ꯫ ꯅꯪꯅꯒ ꯅꯔꯁꯅꯦ ꯀꯥꯏꯅꯒ ꯂꯩ ꯂꯩꯔꯝꯃꯗꯤ ꯍꯣꯁꯄꯤꯇꯥꯜ꯫ ꯑꯩꯈꯣꯏ ꯍꯧꯖꯤꯛ ꯌꯦꯟꯅꯕ ꯀꯩꯀꯩ ꯂꯣꯏ ꯂꯣꯏꯁꯤꯜꯂꯕ ꯃꯇꯨꯡꯗ ꯒꯦꯝꯁꯦ ꯍꯧꯖꯔꯅꯤ꯫ ꯀꯔꯤꯅꯣ ꯍꯥꯏꯁꯤꯕꯣ? ꯄ꯭ꯔꯤꯇꯤ, ꯄ꯭ꯔꯤꯇꯤ ꯑꯩꯈꯣꯏꯗꯤ ꯁꯛ ꯃꯥꯟꯅꯗꯦ꯫ ꯃꯥꯟꯗꯦ꯫ ꯑꯗꯣ ꯏꯆꯦ ꯅꯪꯗꯤ ꯇꯨ꯫ ꯃꯥꯜꯂꯦ꯫ ꯑꯁꯤꯅ ꯅꯪꯗꯤ ꯇꯨ꯫ ꯀꯩ ꯇꯧꯔꯛꯇꯧ ꯃꯥꯜꯂꯦ? ꯀꯩꯅꯣꯝ ꯇꯧꯒꯦ ꯇꯧꯕꯅꯦ꯫ ꯀꯩ ꯇꯧꯔꯛꯇꯧ ꯃꯥꯜꯂꯦ? ꯁ꯭ꯀꯨꯜ ꯂꯣꯏꯕ ꯆꯥꯕꯤ ꯇꯥꯟꯅꯕꯤ꯫ ꯌꯥꯜꯂꯛꯀꯗꯣꯏꯔꯣ? ꯂꯣꯏꯗ꯭ꯔꯤꯐꯥꯎ ꯆꯥꯕ ꯇꯥꯟꯅꯕ ꯍꯥꯏꯔꯤ꯫ ꯅꯠꯇꯦꯕꯀꯣ꯫ ꯑꯩꯈꯣꯏꯁꯦ ꯁꯤꯗ ꯐꯝꯃꯁꯦꯕꯀꯣ꯫ ꯁ꯭ꯇꯦꯖꯇ ꯐꯝꯃꯁꯦꯕꯀꯣ꯫ ꯂꯥꯏꯕꯛꯇ ꯊꯝꯃꯁꯦꯕ꯫ ꯑꯩꯅ ꯆꯦꯟꯊꯍꯜꯂꯣ꯫ ꯑꯩꯅ ꯇꯧꯈ꯭ꯔꯦ ꯑꯗꯨ ꯊꯕꯛꯇꯣ꯫ ꯇꯧꯈ꯭ꯔꯕ? ꯑꯣꯀꯦ, ꯑꯩꯅ ꯇꯧꯈ꯭ꯔꯦ꯫ ꯑꯩꯅ ꯇꯧꯈ꯭ꯔꯦ ꯑꯁꯤꯁꯦꯀꯣ ꯚꯤꯗꯤꯑꯣꯗ꯫ ꯑꯩꯁꯨ ꯇꯧꯈ꯭ꯔꯦ꯫ ꯑꯩꯅ ꯍꯥꯜꯂꯤ꯫ ꯑꯩꯅ ꯍꯥꯜꯂꯤ꯫ ꯑꯩꯅ ꯍꯥꯜꯂꯤ꯫ ꯑꯩꯅ ꯍꯥꯜꯂꯤ꯫ ꯌꯥꯔꯦ, ꯁꯤꯗ ꯐꯝꯃꯁꯤꯔꯥ? ꯑꯩꯗꯤ ꯑꯉꯥꯡ ꯃꯌꯥꯝ ꯇꯣꯡꯅ꯫ ꯑꯅꯤ ꯑꯅꯤ ꯇꯧꯁꯤꯔꯥ? ꯄꯨꯂꯞ ꯐꯝꯕ ꯅꯨꯡꯉꯥꯏꯔꯣꯏ ꯍꯥꯏꯔꯕ? ꯅꯠꯇꯦꯍꯦ, ꯑꯩꯅ ꯀꯩꯁꯨ ꯍꯥꯏꯕꯗꯤ ꯀꯥꯏꯗꯦ꯫ ꯕꯤꯁꯀꯤꯠꯇꯣ ꯑꯅꯤ ꯑꯍꯨꯝ ꯇꯧꯁꯦ꯫ Okay, okay. ꯏꯃꯥ, ꯑꯗꯨꯗꯤ ꯅꯨꯡꯗꯥꯡ ꯇꯥꯔꯣꯏꯗ꯭ꯔꯣ? ꯀꯅꯥ ꯀꯅꯥ ꯂꯩ ꯃꯌꯥꯝꯁꯦ? ꯍꯥꯎ? ꯐꯖꯅ ꯑꯃꯨꯛ ꯑꯁ꯭ꯋꯥꯏꯐꯥꯎ ꯁꯨꯅ ꯑꯩꯗꯤ ꯑꯃꯇꯪ ꯐꯪꯉꯦ꯫ ꯑꯦ, ꯑꯃꯇꯪ ꯌꯥꯔꯣꯏ꯫ ꯕꯤꯁꯀꯨꯠ ꯀꯣꯟꯅꯍꯜꯂꯣ ꯅꯪ꯫ ꯀꯔꯤꯒꯨꯝꯕ ꯕꯤꯁꯀꯨꯠꯁꯦ ꯃꯥꯏꯗꯒꯤ ꯇꯥꯈ꯭ꯔꯀꯥꯟꯗ ꯑꯃꯨꯛ ꯈꯨꯠꯂ ꯍꯥꯞꯄꯒ ꯇꯧꯕ ꯌꯥꯏꯀꯣ? ꯑꯣꯀꯦ꯫ ꯌꯥꯕ꯭ꯔꯥ? ꯑꯗꯨ ꯂꯩꯕꯥꯛꯇ ꯇꯥꯔꯒꯗꯤ ꯃꯀꯣꯛꯇ ꯑꯃꯨꯛ ꯍꯧꯕꯤ꯫ ꯃꯀꯣꯛꯇ ꯑꯃꯨꯛ ꯍꯧꯗꯣꯏꯔꯣ? ꯑꯩꯗꯤ ꯆꯤꯟ ꯃꯌꯥꯗ ꯍꯥꯞꯀꯦ ꯇꯧꯔꯤꯀꯣ꯫ ꯌꯥꯗꯦ꯫ ꯄꯣꯞ ꯇꯥꯍꯟꯕ ꯆꯤꯟ ꯃꯌꯥ ꯍꯥꯞꯀꯦ ꯇꯧꯔꯤꯀꯣ꯫ ꯍꯣꯏ, ꯂꯥꯏꯕꯛꯇꯒꯤ꯫ ꯉꯥꯏꯈꯣ, ꯁꯤ ꯃꯌꯥꯝꯁꯦ ꯑꯝꯇ ꯈꯨꯟꯒꯠꯂꯝꯁꯦ, ꯑꯩ ꯌꯥꯝ ꯅꯨꯡꯉꯥꯏꯇꯦ꯫ ꯈꯨꯟꯗꯨꯅꯦ꯫ ꯑꯩ ꯁꯤ ꯑꯗꯨꯝ ꯒꯦꯝꯁꯦ ꯑꯃꯨꯛ ꯈꯨꯟ ꯌꯥꯅꯤꯌꯦ꯫ ꯌꯥꯔꯦ, ꯈꯨꯜꯂꯅꯤ, ꯍꯣꯔꯦꯟ ꯆꯦ ꯅꯥꯎꯔꯦꯝꯒꯤ ꯕꯦꯒꯇꯨ ꯄꯨꯂꯞ ꯍꯥꯞꯄꯁꯨ ꯌꯥꯔꯦ, ꯌꯥꯔꯦ꯫ ꯍꯥ? ꯁ꯭ꯋꯥꯏꯗꯩꯔꯣ ꯍꯧꯗꯣꯏꯁꯦ? ꯀꯃꯦꯟ ꯄꯨꯔꯥ ꯀꯥꯕ ꯃꯤ ꯌꯥꯝ ꯂꯩꯔꯦ꯫ ꯑꯁꯤ ꯑꯍꯨꯝꯁꯦ ꯌꯥꯝ ꯆꯥꯊꯣꯛꯑꯒ ꯌꯥꯝꯃꯟꯗꯧ ꯆꯦꯔꯪꯗꯨꯕꯨ ꯃꯥꯜꯂꯦꯉꯣ꯫ ꯍꯨꯝꯖꯤꯜꯂꯛꯇꯕꯅ꯫ ꯑꯍꯨꯝꯁꯦ ꯌꯥꯝ ꯌꯥꯝꯃꯟꯅꯤꯌꯦ꯫ ꯑꯅꯤ ꯑꯅꯤ ꯇꯧꯔꯁꯤꯔꯥ? ꯈꯔꯗꯤ ꯌꯥꯝꯃꯟꯗꯧ ꯃꯥꯜꯂꯦ꯫ ꯑꯅꯤ ꯑꯅꯤ ꯇꯧꯔꯁꯤꯔꯥ? ꯌꯥꯔꯣꯏ, ꯇꯧꯁꯦ, ꯑꯃ ꯑꯅꯤ ꯇꯧꯁꯦꯕ꯫ ꯑꯅꯤ ꯇꯧꯁꯦꯕ꯫ ꯒꯦꯝ ꯌꯥꯝ ꯑꯩꯈꯣꯏꯗꯤꯀꯣ, ꯀꯩꯒꯤ ꯑꯣꯔꯤꯑꯣ ꯂꯩꯔꯤꯅꯣ? ꯇꯧꯔꯣ, ꯌꯥꯔꯦ, ꯍꯧꯔꯦ, ꯒꯦꯝ ꯍꯧꯔꯦ꯫ ꯉꯥꯏꯈꯣ, ꯒꯦꯝꯗꯤ ꯍꯧꯗ꯭ꯔꯤ, ꯉꯥꯏꯈꯣ, ꯋꯥ ꯉꯥꯡꯈꯤꯒꯦ꯫ ꯑꯩꯒꯤꯁꯨ ꯃꯇꯦꯛ ꯃꯇꯦꯛ ꯅꯝꯕꯤꯌꯨ꯫ ꯑꯕꯨꯡꯉꯣꯗ ꯅꯝꯍꯜꯂꯣ꯫ ꯑꯕꯨꯡꯉꯣꯗ꯫ ꯀꯔꯤꯅꯣ, ꯑꯩ ꯉꯛꯈ꯭ꯔꯦ, ꯌꯥꯎꯁꯪ ꯏꯁꯄꯣꯔꯠꯀ ꯆꯞ ꯃꯥꯟꯅꯈ꯭ꯔꯦ꯫ ꯇꯤꯀꯦꯠꯇꯤ ꯂꯩꯔꯦ꯫ ꯅꯠꯇꯦ, ꯅꯣꯏꯒꯤꯗꯤ ꯏꯟꯚꯥꯏꯠ ꯄꯤꯔꯛꯀꯅꯤ꯫ ꯑꯩꯗꯣ ꯐꯖꯍꯜꯂꯣꯀꯣ꯫ ꯑꯩ ꯃꯄꯥꯗꯣ ꯐꯤꯜꯇꯔ ꯍꯥꯞꯄꯣ꯫ ꯐꯤꯕꯝꯗꯣ ꯈꯔ ꯌꯦꯡꯕꯤꯔꯛꯑꯣ꯫ ꯐꯤꯕꯝꯗꯣ꯫ ꯅꯪ ꯐꯖꯔꯦ꯫ ꯅꯠꯇꯦ, ꯐꯨꯔꯤꯠ ꯌꯥꯔꯦ, ꯅꯪ ꯐꯨꯔꯤꯠ ꯀꯥꯏ ꯂꯩꯒꯦ ꯅꯪꯕꯣ? ꯀꯩꯅꯣꯒꯤꯗꯨꯔꯣ? ꯂꯥꯏꯑꯣꯡꯒꯤꯗꯨꯔꯣ? ꯀꯥꯏ ꯂꯩꯒꯦ ꯅꯪꯕꯨ? ꯑꯃꯨꯕꯁꯤꯗ ꯑꯃꯨꯕ꯫ ꯅꯣꯏ ꯑꯗꯨ ꯑꯔꯟ ꯂꯥꯜꯍꯜꯂꯦ, ꯀꯩꯅꯣ ꯈꯔ ꯀꯨꯡꯁꯤꯜꯂꯣ꯫ ꯌꯥꯔꯕ? ꯍꯧꯔꯁꯤ꯫ ꯃꯤꯅꯤꯡ ꯈꯪꯗ꯭ꯔꯦ, ꯃꯣꯏ ꯌꯥꯔꯦ꯫ ꯌꯥꯔꯕ? ꯉꯥꯏꯈꯣ, ꯉꯥꯏꯈꯣ, ꯉꯥꯏꯈꯣ꯫ ꯅꯠꯇꯦ, ꯔꯨꯜ ꯍꯥꯏꯔꯝꯃꯨꯅꯦ, ꯀꯃꯥꯏꯅ ꯇꯧꯅꯤ? ꯁꯤꯗ ꯁꯦꯠ ꯇꯧꯔꯒ ꯐꯖꯅ ꯍꯩꯌꯦ, ꯑꯩ ꯇꯥꯛꯀꯦꯁꯤꯅꯦ ꯑꯩꯅ ꯈꯜꯂꯤꯁꯦ꯫ ꯁꯤ ꯊꯥꯔꯝꯃꯣ, ꯑꯁꯤ ꯄꯥꯏꯔ ꯀꯥꯈꯠꯂꯛꯑꯣ꯫ ꯃꯤ ꯍꯧꯗ꯭ꯔꯀꯥꯟꯁꯤꯗ ꯀꯩꯅꯣ ꯍꯥꯏꯗꯣꯏꯁꯦ? ꯈꯣꯡꯒ꯭ꯔꯥꯎ ꯁꯦꯠꯀꯦ, ꯑꯩ ꯈꯣꯡꯒ꯭ꯔꯥꯎ ꯂꯧ ꯌꯥꯗ꯭ꯔꯦ꯫ ꯌꯥꯏ, ꯌꯥꯏ꯫ ꯃꯤꯍꯨꯟ ꯆꯣꯡꯉꯤꯀꯣ, ꯒꯥꯏꯕꯤꯗꯣ꯫ ꯑꯩ ꯃꯤꯍꯨꯟ ꯆꯣꯡꯗꯦ, ꯅꯪ ꯍꯥꯟꯅ ꯁꯤꯔꯣꯏꯗ꯭ꯔꯣ? ꯌꯥꯔꯦꯀꯣ, ꯑꯩ ꯋꯥ ꯉꯥꯡꯉꯛꯀꯦ꯫ ꯁꯤꯗ ꯐꯝꯃꯤꯁꯦ 1 ꯃꯤꯂꯤꯌꯟꯅꯤꯅꯦ꯫ ꯕꯤꯁꯀꯤꯠ ꯄꯤꯔꯛꯀꯦꯕꯀꯣ, ꯑꯗꯣ ꯃꯀꯣꯛ ꯊꯣꯡꯕ꯫ ꯑꯃꯁꯤꯒ ꯌꯦꯡꯉꯣ꯫ ꯑꯗꯨ, ꯋꯥꯟ꯫ ꯃꯥ, ꯀꯩꯅꯣ ꯁꯤ ꯅꯥꯟꯊꯣꯛꯈ꯭ꯔꯦ꯫ ꯚꯤꯗꯤꯑꯣ ꯅꯝꯃꯣ꯫ ꯕꯤꯁꯀꯤꯠꯁꯦ ꯂꯧ꯫ ꯕꯤꯁꯀꯤꯠꯁꯦ ꯂꯧ꯫ ꯅꯥꯟꯊꯣꯛꯇꯕ ꯕꯤꯁꯀꯨꯠꯀꯨꯝꯕ ꯄꯨꯔꯛꯑꯗꯤ ꯐꯗꯧꯕ꯫ ꯑꯃ ꯇꯥꯔꯛꯇꯧ ꯃꯥꯟꯗꯦꯗ꯫ ꯑꯩ ꯌꯥꯗꯦꯕ꯫ ꯅꯥꯀꯣꯡ ꯁꯤꯡꯅꯔꯦ꯫ ꯁꯤ ꯀꯩꯒꯤꯅꯣ ꯑꯣꯔꯤꯑꯣ ꯂꯩꯔꯤꯁꯦ? ꯁꯤꯗꯤ ꯄꯟꯅꯤ ꯍꯥꯏꯕ꯫ ꯄꯟꯅꯤꯕꯁꯦ꯫ ꯌꯥꯔꯣꯏꯕ꯫ ꯂꯥꯏꯕꯛ ꯍꯧꯗꯣꯏꯅꯦ, ꯄꯤꯁꯨꯝ ꯃꯊꯛꯇ ꯌꯧꯒꯅꯨꯀꯣ꯫ ꯑꯩꯗꯤ ꯆꯤꯔꯥꯏ ꯈꯔ ꯇꯥꯡꯕꯅꯤꯅ ꯌꯥꯝꯗꯤ ꯂꯩꯕꯅꯦ꯫ ꯍꯣꯏ, ꯁꯦ, ꯋꯥ ꯉꯥꯡꯉꯣ꯫ ꯔꯦꯗꯤ? ꯑꯩ ꯐꯣꯟ ꯃꯥ, ꯑꯕꯨꯡꯉꯣ, ꯅꯪ ꯑꯩꯒꯤ ꯅꯝꯃꯛꯑꯣ꯫ ꯀꯩꯅꯣ, ꯅꯪ ꯃꯃꯥꯡꯗ ꯂꯨꯝꯁꯤꯜꯂꯛꯀꯅꯨꯀꯣ, ꯑꯗꯨ ꯀꯦꯃꯦꯔꯥꯗꯣ ꯊꯥꯔꯤꯕꯅꯤ꯫ ꯈꯪꯉꯦ, ꯈꯪꯉꯦ꯫ ꯁꯤ ꯊꯝꯃꯦꯀꯣ, ꯅꯣꯏ ꯕꯤꯁꯀꯤꯠ꯫ ꯇꯧꯔꯦ, ꯅꯣꯛꯅꯤꯡꯉꯥꯏ꯫ ꯚꯤꯖꯟꯗ ꯇꯧꯔꯤꯉꯩꯗ ꯅꯨꯃꯤꯠ ꯇꯥꯈꯤꯗꯣꯔꯦ꯫ ꯃꯥꯏꯁꯦ ꯑꯣꯔꯤꯑꯣ ꯅꯝꯃꯦ꯫ ꯃꯌꯥꯝ, ꯐꯥꯔꯁ ꯒꯦꯝꯁꯦ ꯁꯤꯗꯩꯁꯤꯗ ꯑꯩꯈꯣꯏ ꯀꯝꯄꯤꯇꯤꯇꯔ ꯃꯌꯥꯝ ꯂꯩꯔꯦ꯫ ꯑꯗꯨ ꯀꯝꯄꯤꯇꯤꯇꯔ ꯁꯣꯝꯗ ꯑꯅꯧꯕ ꯑꯃ ꯌꯥꯎꯔꯦ, ꯀꯦꯗꯤ ꯌꯥꯎꯔꯦꯀꯣ꯫ ꯐꯖꯅ ꯎꯠꯈꯤꯗꯕꯩ ꯋꯥꯔꯧ ꯑꯣꯏꯕ꯭ꯔꯥ? ꯀꯦꯗꯤꯗ ꯀꯤꯂꯣꯒ꯭ꯔꯥꯝ ꯇꯔꯦꯠꯅꯦꯕꯀꯣ꯫ ꯑꯗꯨꯅ ꯐꯥꯔꯁ ꯒꯦꯝꯗ ꯇꯧꯗꯣꯏꯁꯦ ꯑꯣꯔꯤꯑꯣ ꯕꯤꯁꯀꯤꯠ ꯑꯅꯤ ꯑꯅꯤ ꯄꯥꯏꯔꯦꯕ꯫ ꯂꯥꯏꯕꯛꯇ ꯊꯝꯃꯒ ꯑꯩꯈꯣꯏꯒꯤ ꯐꯥꯎꯟꯗꯦꯁꯟ ꯈꯦꯠꯂꯒ ꯆꯥꯕꯁꯨ ꯌꯥꯎꯗꯣꯔꯤꯌꯦ꯫ ꯑꯗꯨꯗꯨꯅ ꯂꯥꯏꯕꯛꯇꯒꯤ ꯇꯥꯍꯟꯗꯕꯤꯗ ꯆꯤꯟꯗ ꯆꯥꯕ꯫ ꯑꯗꯨꯗꯨꯅ ꯀꯔꯝꯕꯅ ꯑꯩꯈꯣꯏꯒꯤ ꯑꯅꯤꯅꯦꯕ ꯕꯤꯁꯀꯤꯠ ꯄꯤꯔꯤꯁꯦ, ꯀꯔꯝꯕꯅ ꯍꯥꯟꯅ ꯊꯨꯅ ꯆꯥꯒꯦ ꯍꯥꯏꯕꯗꯨꯅ ꯋꯤꯅꯔ ꯑꯣꯏꯗꯣꯏꯅꯦꯕ꯫ ꯑꯗꯨꯗꯨꯅ ꯑꯃꯨꯛ ꯇꯥꯔꯦ ꯍꯥꯏꯇꯥꯔꯒꯗꯤ ꯑꯃꯨꯛ ꯂꯧꯊꯣꯛꯑꯒ ꯕꯤꯁꯀꯤꯠꯇꯣ ꯃꯀꯣꯛꯇꯩ ꯑꯃꯨꯛ ꯍꯧꯒꯗꯕ꯫ Yes, yes. ꯑꯗꯨꯅꯦ ꯇꯧꯒꯗꯣꯏꯁꯦ꯫ ꯍꯧꯔꯁꯤ꯫ ꯍꯧꯔꯁꯤꯔꯥ? ꯍꯧꯔꯁꯤ꯫ ꯑꯩ ꯄꯥꯈꯠꯂꯦꯀꯣ꯫ ꯃꯤꯍꯨꯟ ꯌꯥꯎꯗ꯭ꯔꯦ꯫ ꯃꯤꯍꯨꯟ ꯌꯥꯎꯗ꯭ꯔꯦ꯫ 1, 2, 3 ꯍꯥꯏꯔꯒꯦ? ꯍꯣꯏ꯫ 1, 2, 3, GO! ꯑꯥꯏ, ꯑꯥꯏ, ꯑꯥꯏ꯫ ꯃꯀꯣꯛꯇꯩ ꯍꯧ, ꯃꯀꯣꯛꯇꯩ ꯍꯧ꯫ ꯑꯁꯤ꯫ ꯑꯩ ꯆꯪꯉꯦ꯫ ꯕꯤꯁꯀꯤꯠ, ꯕꯤꯁꯀꯤꯠ, ꯕꯤꯁꯀꯤꯠ꯫ ꯇꯥꯈ꯭ꯔꯦ, ꯇꯥꯈ꯭ꯔꯦ꯫ ꯌꯥꯅꯤ, ꯌꯥꯅꯤ, ꯑꯗꯨꯝ ꯄꯥꯏꯔꯣ, ꯇꯥ꯫ ꯑꯩꯗꯤ ꯍꯩꯇꯤꯌꯦ꯫ ꯑꯩ ꯑꯃ ꯇꯥꯔꯦ꯫ ꯑꯩ ꯇꯥꯔꯦ꯫ ꯇꯥꯔꯁꯨ ꯀꯩꯁꯨ ꯀꯥꯏꯗꯦ, ꯃꯀꯣꯛꯇ ꯍꯧꯕ ꯀꯩꯁꯨ ꯀꯥꯏꯗꯦ꯫ ꯇꯣꯝꯕ, ꯁꯤ ꯀꯩꯅꯣꯝꯃ ꯄꯤꯔꯣ ꯂꯥꯎ, ꯕꯤꯁꯀꯤꯠ ꯑꯃ꯫ ꯂꯩ, ꯁꯤꯗ꯫ ꯑꯃ ꯆꯥꯈ꯭ꯔꯦ, ꯔꯇꯟ ꯆꯥꯈ꯭ꯔꯦ, ꯍꯧꯖꯤꯛ ꯔꯇꯟ ꯆꯥꯈ꯭ꯔꯦ ꯑꯃ꯫ ꯔꯇꯟ ꯑꯃ ꯆꯥꯈ꯭ꯔꯕ? ꯑꯣꯀꯦ꯫ ꯃꯃꯥꯅ ꯀ꯭ꯔꯣꯁ ꯇꯧꯕ ꯁꯨꯝ ꯔꯣꯌꯤꯡ ꯁ꯭ꯇꯣꯟ, ꯁꯆꯤꯟ ꯀꯔꯁꯨ ꯑꯃ ꯆꯥꯈ꯭ꯔꯦ꯫ ꯀꯔꯤ? ꯄ꯭ꯔꯤꯇꯤ ꯑꯃ ꯆꯥꯈ꯭ꯔꯦ꯫ ꯕꯤꯁꯀꯤꯠ ꯑꯃ ꯋꯥꯠꯂꯦ, ꯕꯤꯁꯀꯤꯠ ꯑꯃ ꯋꯥꯠꯂꯦ, ꯕꯤꯁꯀꯤꯠ ꯑꯃ ꯋꯥꯠꯂꯦ꯫ ꯌꯥꯗ꯭ꯔꯦ꯫ ꯑꯃꯒ, ꯑꯃ ꯄꯤꯔꯛꯑꯣ꯫ ꯑꯃꯒ꯫ ꯄ꯭ꯔꯤꯇꯤ ꯑꯃ ꯆꯥꯈ꯭ꯔꯦ꯫ ꯀꯔꯤ ꯇꯧꯔꯤꯅꯣ? ꯃꯤꯠ ꯑꯃꯃꯝ ꯆꯥꯅꯈ꯭ꯔꯦ ꯃꯤ ꯑꯍꯨꯝ꯫ ꯑꯩ ꯌꯥꯗ꯭ꯔꯦ, ꯑꯩ ꯌꯥꯗ꯭ꯔꯦ, ꯑꯩ ꯌꯥꯗ꯭ꯔꯦ, ꯑꯩ ꯌꯥꯗ꯭ꯔꯦ꯫ ꯄ꯭ꯔꯤꯇꯤ ꯑꯦꯛꯁꯄ꯭ꯔꯦꯁꯟ ꯂꯩ꯫ ꯋꯤꯅꯔ, ꯋꯤꯅꯔ꯫ ꯀꯅꯥ ꯀꯥꯔꯒꯦ? ꯑꯣꯀꯦ, ꯔꯇꯟꯅ ꯉꯝꯈ꯭ꯔꯦ꯫ ꯑꯉꯥꯡ ꯀꯥꯟꯗ ꯃꯕꯨꯛ ꯌꯥꯝ ꯐꯠꯂꯝꯃꯣꯏꯌꯦ꯫ ꯑꯃꯇꯪ ꯆꯥꯔꯤ꯫ ꯑꯃꯐꯥꯎ ꯆꯥꯕ ꯂꯣꯏꯗ꯭ꯔꯤꯕ ꯅꯤꯄꯥꯟ ꯅꯤꯄꯥꯟ ꯂꯩꯌꯦꯕ꯫ ꯌꯥꯗ꯭ꯔꯦ, ꯑꯩꯈꯣꯏ ꯁꯦꯀꯦꯟ ꯄ꯭ꯔꯥꯏꯖ ꯂꯩꯇ꯭ꯔꯕꯅꯤꯅ ꯆꯠꯂꯒꯦ꯫ ꯌꯥꯔꯦ, ꯑꯗꯨꯝ ꯆꯥꯔꯒꯦ ꯃꯈꯥ꯫ ꯔꯇꯟꯅ ꯋꯤꯅꯔ ꯑꯣꯏꯔꯦ ꯃꯌꯥꯝ꯫ ꯔꯇꯟ, ꯑꯩ ꯒꯥꯔꯤ ꯊꯥꯎ ꯍꯥꯟꯕꯤꯌꯣ꯫ ꯍꯣꯏ꯫ ꯄꯥꯏꯕꯤꯔꯣꯅꯦ ꯌꯥꯔꯦ꯫ ꯑꯩ ꯋꯥꯅ ꯍꯣꯠꯅꯔꯤꯅꯦꯕ꯫ ꯌꯥꯝ ꯂꯥꯏꯕꯅꯤꯀꯣ꯫ ꯀꯃꯥꯏꯅ ꯇꯧꯔꯤꯅꯣ ꯅꯪ? ꯑꯩꯔꯣ? ꯅꯃꯥꯏꯗꯣ ꯁ꯭ꯋꯥꯏꯗ ꯂꯩꯔꯤꯉꯩꯗꯅꯦ꯫ ꯅꯠꯇꯦ, ꯅꯃꯥꯏꯗꯣ ꯒ꯭ꯔꯤꯁ ꯇꯩꯔꯛꯄ꯭ꯔꯥ? ꯅꯠꯇꯦ, ꯁ꯭ꯋꯥꯏꯗ ꯂꯩꯔꯤꯉꯩꯗ ꯈꯪꯕ꯭ꯔꯥ? ꯂꯥꯏꯕꯥꯅ ꯃꯈꯨꯠ ꯌꯥꯎꯔꯝꯃꯦ꯫ ꯌꯦꯡꯉꯦ ꯈꯪꯕ꯭ꯔꯥ? ꯑꯗꯨꯒ ꯃꯤꯠꯀꯤ ꯃꯄꯥ ꯌꯧꯔꯦꯅ꯫ ꯀꯃꯥꯏꯅ ꯇꯧꯒꯦ ꯌꯦꯡꯒꯦꯅꯦ꯫ ꯑꯝꯇ ꯇꯧꯅꯦ, ꯑꯝꯇ ꯇꯧꯅꯦ꯫ ꯑꯝꯇ ꯇ꯭ꯔꯥꯏ ꯇꯧꯅꯦ꯫ ꯁꯨꯡꯌꯥ ꯌꯥꯗꯦ ꯍꯥꯏꯕ꯫ ꯀꯩꯅꯣ ꯇꯧꯔꯦ, ꯆꯩ ꯆꯥꯔꯦ꯫ ꯑꯗꯣ ꯊꯃꯣꯏ ꯊꯤꯅ ꯅꯨꯡꯉꯥꯏꯇꯦ꯫ ꯆꯪꯉꯝꯗꯥꯏꯗ ꯆꯥꯕ ꯉꯥꯡꯍꯟꯈꯤꯕꯩ꯫ ꯃꯈꯨꯠ ꯌꯥꯎꯋꯦ, ꯀꯩꯅꯣ ꯇꯧꯔꯦ ꯃꯥ꯫ ꯃꯥꯅ ꯃꯇꯥꯏꯗ ꯂꯩꯔꯒ꯫ ꯁꯨꯡꯌꯥ ꯌꯥꯗꯦꯀꯣ, ꯂꯥꯏꯕꯛ ꯇꯣꯡꯕ ꯃꯈꯨꯠ ꯌꯥꯎꯔꯦ, ꯀꯩꯅꯣ ꯇꯧꯔꯦ꯫ ꯑꯉꯥꯡꯗꯤꯀꯣ꯫ ꯏꯕꯨꯡꯉꯣ, ꯑꯩ ꯁꯣꯏꯗꯦꯀꯣ꯫ ꯌꯥꯔꯦ, ꯑꯃꯃꯨꯛ ꯍꯧꯔꯁꯤ꯫ ꯑꯩ ꯄꯤꯔꯝꯃꯒꯦ꯫ ꯑꯩꯗꯤ ꯑꯍꯥꯟꯕꯅꯦ, ꯑꯗꯣ ꯑꯃꯗꯤ ꯆꯥꯈ꯭ꯔꯦ ꯑꯩꯅ꯫ ꯃꯌꯥꯝ, ꯐꯥꯔꯁ ꯒꯦꯝꯒꯤ ꯋꯤꯅꯔ ꯑꯩꯈꯣꯏ ꯕ꯭ꯔꯗꯔ ꯔꯇꯟꯅ ꯃꯌꯥꯝꯁꯦ ꯌꯥꯝ ꯊꯤꯅ ꯂꯥꯏꯅ ꯌꯥꯝ ꯊꯤꯅ ꯐꯨꯈ꯭ꯔꯦ ꯍꯥꯏꯇꯥꯔꯦ꯫ ꯅꯠꯇꯦ꯫ ꯍꯥꯟꯅ ꯐꯨꯗꯦ, ꯐꯨꯗꯦ, ꯇꯝꯕ꯭ꯔꯕ? ꯑꯩ ꯆꯥꯈꯤꯕꯅꯦ꯫ ꯅꯠꯇꯦ, ꯅꯪ ꯃꯥꯒꯤ ꯆꯥꯈꯤꯕꯒꯤ ꯑꯝꯇ ꯇꯧꯍꯜꯂꯣ꯫ ꯑꯁ, ꯌꯥꯔꯣꯏ, ꯌꯥꯔꯣꯏ, ꯆꯠ, ꯆꯠ꯫ ꯌꯥꯔꯣꯏ, ꯌꯥꯔꯣꯏ꯫ ꯑꯣꯀꯦ꯫ ꯑꯗꯨꯑꯣꯏꯗꯤ ꯅꯪꯅ ꯂꯨꯄꯥ 5000 ꯍꯥꯞꯀꯗꯕ꯫ Okay. First prize, thank you. 1000 rupees. ꯃꯑꯣꯡ ꯇꯥꯈ꯭ꯔꯦ, ꯃꯑꯣꯡ ꯇꯥꯈ꯭ꯔꯦ꯫ ꯔꯇꯟꯅ ꯍꯩꯇꯕ ꯂꯩꯇꯦ꯫ ꯃꯊꯪꯁꯨ ꯑꯩꯅ ꯂꯧꯕꯅꯦ꯫ ꯀꯥꯏꯕꯤꯅꯣ? ꯑꯩꯗꯤ 10 ꯍꯦꯜꯂꯦ ꯕꯣꯜ꯫ ꯁꯨꯔꯕꯣ? ꯄ꯭ꯔꯥꯏꯖꯁꯦ, ꯄ꯭ꯔꯥꯏꯖꯁꯦ꯫ ꯑꯩ ꯈꯔ ꯄꯥꯏ, ꯀꯩꯅꯣꯁꯦ ꯈꯔ ꯌꯥꯝ ꯄꯥꯏꯈ꯭ꯔꯦꯅꯦ꯫ 8000ꯒꯤ꯫ ꯑꯃꯅꯤ ꯑꯃ ꯍꯥꯞꯄꯛꯀꯦ꯫ ꯃꯤꯅꯤꯠ ꯀꯌꯥ ꯑꯣꯏꯗꯣꯏꯅꯣ? ꯑꯩꯅ ꯌꯥꯝ ꯅꯝꯅꯤꯡꯉꯤꯁꯦ, ꯕ꯭ꯔꯣ꯫ ꯃꯤꯅꯤꯠ ꯀꯌꯥ ꯑꯣꯏꯗꯣꯏꯅꯣ? ꯕꯣꯟ ꯀꯥꯝꯕꯩꯁꯤꯅꯦ ꯑꯩꯅ ꯅꯝꯅꯤꯡꯉꯤꯁꯦ꯫ ꯑꯦꯛꯁꯄ꯭ꯔꯦꯁꯟꯗꯨꯁꯨ ꯃꯥꯗꯤ ꯅꯩꯕ꯫ ꯅꯪꯁꯦ ꯑꯃꯨꯛꯀꯁꯨ ꯌꯥꯗ꯭ꯔꯦ꯫ ꯑꯦꯛꯁꯄ꯭ꯔꯦꯁꯟ ꯅꯩꯔ ꯄ꯭ꯔꯥꯏꯖ ꯐꯪꯗꯕꯁꯨ ꯀꯥꯟꯗꯦꯅꯦ, ꯁꯤꯁꯇꯔ꯫ ꯅꯪ ꯉꯁꯥꯏ ꯅꯥꯎꯕꯒꯤ ꯑꯦꯛꯁꯄ꯭ꯔꯦꯁꯟꯗꯣ ꯑꯩꯒꯤꯗꯒꯤꯗꯤ ꯍꯦꯟꯅ ꯅꯝꯃꯝꯗ꯭ꯔꯦ ꯍꯥꯏꯕ꯫ ꯈꯨꯖꯤꯟꯗ ꯁꯤꯛꯄ ꯌꯥꯔꯣꯏꯀꯣ? ꯍꯥꯏ, ꯅꯪ ꯍꯧꯖꯤꯛ ꯑꯦꯡꯒꯜꯗꯣ ꯑꯩꯗꯣ ꯊꯤꯔꯝꯃꯅꯤ꯫ ꯃꯣꯏ ꯈꯨꯖꯤꯟ ꯅꯨꯡꯖꯤꯟꯗ ꯁꯤꯛꯄ ꯈꯣꯠꯄ ꯆꯦꯛ ꯇꯧ꯫ ꯌꯥꯔꯣꯏꯀꯣ꯫ ꯀꯩꯅꯣ ꯅꯠꯇꯦ, ꯃꯁꯥ ꯃꯊꯟꯇ ꯀꯥꯏ ꯆꯠꯈꯤꯕꯗꯨꯅꯦ꯫ ꯑꯗꯨ ꯌꯥꯝ ꯀꯤꯖꯩ ꯍꯥꯏꯕ꯫ ꯃꯁꯥ ꯃꯇꯣꯝꯗꯕꯨ ꯀꯥꯏꯖꯩ ꯌꯥꯔꯗꯤ ꯀꯥꯝꯃꯨꯅꯨ꯫ ꯑꯩꯗꯤ꯫ ꯍꯣꯏ, ꯃꯥꯅ ꯉꯥꯡꯉꯤꯗ꯫ ꯑꯩ ꯚꯤꯗꯤꯑꯣ꯫ ꯑꯩ ꯚꯤꯗꯤꯑꯣ ꯀꯥꯝꯃꯨꯅꯨ꯫ ꯌꯥꯔꯦ꯫ ꯌꯥꯔꯦ, ꯌꯥꯔꯦ꯫ ꯔꯇꯟꯗꯤ ꯑꯩꯒꯤ ꯒꯥꯔꯤ ꯇꯣꯡꯉꯦ꯫ ꯍꯣꯏ, ꯃꯥ꯫ ꯍꯩꯃꯥ, ꯔꯇꯟꯅ ꯍꯣꯔꯦꯟ ꯑꯆꯥꯄꯣꯠ ꯀꯣꯡꯗꯕ ꯁꯨꯡꯌꯥ ꯌꯥꯔꯣꯏ꯫ ꯑꯆꯥꯄꯣꯠꯄꯨ ꯀꯣꯡ ꯌꯥꯔꯗꯤ꯫ ꯔꯇꯟꯅ ꯑꯀꯣꯝꯕ ꯍꯥꯏꯗꯤ ꯏꯆꯥꯎ ꯆꯥꯎꯔ ꯄꯣꯛꯈꯥꯏꯖꯕ ꯋꯥꯅꯦ ꯁꯨꯝꯕ꯫ ꯑꯩ ꯈꯪꯉꯦ꯫ ꯅꯗꯥꯎꯗꯤ ꯌꯥꯗꯦ꯫ ꯃꯊꯪꯗꯁꯨ ꯑꯩꯈꯣꯏ ꯄꯨ ꯔꯇꯟ ꯀꯥꯈ꯭ꯔꯦ꯫ ꯃꯊꯪꯁꯨ ꯑꯩꯅ ꯑꯗꯨꯝ ꯇꯧꯔꯛꯀꯅꯤꯀꯣ꯫ ꯔꯇꯟ ꯍꯩꯇꯕ ꯂꯩꯇꯦ꯫ It's okay. ꯌꯥꯔꯣꯏꯀꯣ, ꯅꯨꯄꯤ ꯑꯅꯤ ꯀꯧꯔꯒ ꯑꯩꯈꯣꯏ ꯑꯅꯤꯗ꯫ ꯍꯥ? ꯑꯩꯗꯤ ꯑꯃꯁꯨ ꯄꯥꯎꯗꯁꯨ ꯀꯩꯀꯥ꯫ ꯑꯩꯗꯤ ꯑꯗꯨꯝ ꯄꯣꯔꯒ ꯂꯩꯔꯦ꯫ ꯆꯨꯝꯕ ꯅꯥꯏꯀꯣ꯫ ꯁꯦ, ꯉꯥꯏꯈꯣꯀꯣ꯫ ꯌꯥꯔꯦ꯫ ꯉꯥꯏꯈꯣ, ꯉꯥꯏꯈꯣꯀꯣ꯫ ꯌꯥꯝ ꯀ꯭ꯂꯣꯖ ꯑꯞꯇꯗꯤ ꯂꯥꯛꯑꯦ꯫ ꯃꯥꯁꯦ ꯉꯁꯤ ꯆꯔꯆ ꯀꯥꯔꯛꯄꯒꯤ ꯐꯤꯕꯝꯅꯦꯕꯀꯣ꯫ ꯑꯗꯨꯝ ꯆꯠꯊꯣꯛꯑꯣ, ꯆꯔꯆ ꯅꯠꯇꯦ꯫ ꯁꯦ, ꯍꯥ? ꯌꯥꯔꯕ? ꯃꯌꯥꯝ ꯁꯦꯀꯦꯟ ꯒꯦꯝꯁꯨ ꯋꯤꯅꯔ ꯑꯃꯨꯛꯀꯁꯨ ꯑꯣꯏꯔꯦ꯫ ꯌꯥꯝ ꯊꯤꯅ ꯇꯝꯊꯤꯕ ꯅꯨꯄꯥ ꯑꯃ ꯑꯣꯏ ꯂꯩꯔꯝꯃꯦ꯫ ꯔꯇꯟ ꯍꯩꯇꯕ, ꯑꯃꯨꯛꯀꯁꯨ 1000 ꯔꯨꯄꯤꯁ ꯔꯇꯟ ꯍꯩꯇꯕ ꯂꯩꯇꯦ, ꯃꯊꯪꯁꯨ ꯑꯩꯅ ꯑꯗꯨꯝ ꯀꯥꯅꯤꯀꯣ꯫ 2000 ꯔꯨꯄꯤꯁ ꯁꯨꯔꯦ꯫ ꯀꯌꯥ ꯐꯪꯒꯦ? Thank you, thank you. ꯁ꯭ꯋꯥꯏꯃꯨꯛ ꯆꯥꯎꯔꯒ ꯍꯌꯦꯡ ꯃꯆꯥ ꯅꯪꯅ꯫ ꯈꯪꯗꯦ, ꯑꯗꯨꯝ ꯀꯌꯥ ꯐꯪꯒꯦ? ꯌꯥꯔꯤꯈꯩ ꯑꯗꯨꯝ ꯄꯨꯈ꯭ꯔꯅꯤ꯫ Okay, let's go. ꯅꯥꯇꯣꯟꯗꯤ ꯍꯩꯈꯥꯃꯨꯛ ꯆꯥꯎꯋꯦ꯫ ꯄꯤꯔꯛꯑꯣ, ꯑꯩ ꯇꯧꯔꯛꯑꯒꯦ, ꯄꯤꯔꯛꯑꯣ ꯌꯥꯔꯦ꯫ ꯄꯦꯀꯦꯠ ꯑꯃꯃꯝ ꯍꯥꯞꯄ ꯍꯥꯏꯕ ꯅꯠꯇ꯭ꯔꯣ? ꯗꯥ ꯁꯨꯝꯕꯁꯦ ꯅꯝꯃꯣꯔꯥ, ꯃꯦꯀꯤꯡꯒꯤꯁꯦ? ꯅꯝꯃꯣ, ꯅꯝꯃꯣ, ꯅꯪꯒꯤꯗ ꯍꯥꯞꯄꯣ ꯁꯨꯝꯕꯁꯤꯅ꯫ ꯌꯥꯗ꯭ꯔꯣ? ꯑꯩ ꯅꯝꯃꯤ꯫ ꯑꯣ, ꯌꯥꯏ, ꯌꯥꯏ꯫ ꯀꯥꯔꯗ ꯑꯃꯁꯨ ꯌꯥꯎꯔꯦ ꯑꯩꯗꯤ꯫ ꯀꯩ ꯀꯥꯔꯗꯅꯣ ꯌꯦꯡꯒꯦ, ꯗꯦꯕꯤꯠ ꯀꯥꯔꯗꯂꯣ? ꯅꯪ ꯀꯩꯗꯧꯔꯤꯅꯣ ꯅꯪ? ꯀꯩ ꯁ꯭ꯀꯦꯅꯔꯅꯣ? ꯃꯈꯣꯟꯗꯣ꯫ ꯗꯦꯕꯤꯠ ꯀꯥꯔꯗ꯫ ꯌꯦꯡꯉꯦ꯫ IPL ꯍꯧꯗꯣꯔꯦ, ꯂꯥꯛꯀꯦ꯫ ꯀꯨꯏꯅ ꯂꯩꯍꯧꯕ ꯃꯥꯜꯂꯦ꯫ ꯃꯌꯥꯝꯅ ꯄꯥꯝꯕ ꯂꯥꯛꯇꯣꯔꯦ ꯑꯗꯨꯅꯤ꯫ ꯑꯗꯨꯗ ꯁ꯭ꯀꯦꯟ ꯇꯧꯔꯒꯅꯦ, ꯑꯗꯨꯗ ꯄ꯭ꯔꯥꯏꯁ ꯑꯗꯨ ꯄꯩꯁꯥ ꯄꯤꯊꯣꯛꯄ ꯌꯥꯕꯅꯦꯕ꯫ ꯁꯤ ꯑꯣꯏꯅ ꯇꯧꯍꯜꯂꯁꯤꯔꯥ? ꯑꯗꯨꯅ ꯑꯣꯏꯅ ꯐꯗꯧ ꯃꯥꯜꯂꯦ꯫ ꯁꯤ ꯑꯣꯏꯅ ꯇꯧꯔꯁꯤꯔꯥ? ꯀꯩ ꯀꯂꯔ, ꯀꯌꯥ ꯀꯂꯔ ꯁꯨꯅꯤ ꯁꯤꯕꯣ? Let me check. ꯀꯩꯅꯣ? ꯀꯂꯔ ꯃꯌꯥꯝ ꯁꯨꯔꯁꯨꯅꯦ, ꯀꯂꯔ ꯃꯔꯤ ꯊꯝꯃꯁꯦ, ꯈꯟꯇꯣꯛꯑꯒ꯫ ꯃꯔꯤ, ꯃꯔꯤ꯫ ꯀꯂꯔ ꯃꯔꯤ ꯈꯟꯗꯣꯛꯍꯜꯂꯁꯦ꯫ ꯑꯗꯨꯗꯤ ꯁꯤ ꯆꯥꯊꯣꯛꯑꯒꯦ꯫ ꯁꯤ ꯑꯃꯗ ꯍꯥꯞꯆꯜꯂꯁꯤꯁꯦ, ꯑꯃꯗ ꯍꯥꯞꯆꯜꯂꯁꯦ꯫ ꯑꯗꯨ ꯄꯨꯂꯞ ꯆꯥꯊꯣꯛꯅꯕ꯫ ꯇꯥꯃꯣ, 1 ꯃꯤꯅꯤꯠ ꯀꯨꯝꯕ ꯂꯧꯕ ꯌꯥꯔꯦ꯫ ꯁꯤꯁꯦ꯫ ꯊꯝꯕꯤꯔꯣꯀꯣ꯫ ꯄꯥꯏꯕ ꯌꯥꯗ꯭ꯔꯤ, ꯄꯥꯏꯕ ꯌꯥꯗ꯭ꯔꯤ꯫ ꯍꯧꯔꯛꯀꯗꯧꯔꯦ꯫ ꯅꯪꯅ ꯌꯥꯝꯅ ꯃꯌꯥꯝ ꯍꯧꯔꯛꯀꯗꯧꯔꯦ꯫ ꯌꯥꯔꯦꯀꯣ? ꯌꯥꯔꯦꯀꯣ? 1, 2, 3, ꯒꯣ! ꯀꯔꯝ ꯀꯔꯝꯕ ꯍꯥꯞꯈ꯭ꯔꯒꯦ ꯑꯩꯕꯨ? ꯍꯦꯟꯖꯤꯟꯈ꯭ꯔꯦꯍꯦ꯫ ꯅꯨꯡꯉꯥꯏꯇꯤꯌꯦ꯫ ꯑꯩ ꯀꯃꯥꯏꯅ? ꯄꯤꯡ ꯑꯃ ꯌꯥꯎꯁꯟꯈꯤꯗꯅ꯫ ꯑꯣ, ꯏꯃꯥꯅ ꯊꯤꯅ ꯉꯥꯡꯉꯅꯤ ꯁꯤ ꯚꯤꯗꯤꯑꯣꯁꯦ ꯊꯥꯒꯠꯂꯛꯄꯗ꯫ ꯀꯩꯗꯧꯕ? ꯏꯃꯥꯅ ꯉꯥꯡꯕꯗ ꯂꯣꯏꯔꯅꯤ꯫ ꯀꯩꯗꯧꯕ ꯍꯥꯏ? ꯑꯩ ꯂꯣꯏꯔꯦ꯫ ꯑꯩ ꯂꯣꯏꯔꯦ꯫ ꯂꯣꯏꯔꯕ? ꯀꯩꯗꯧꯗꯣꯏꯅꯣ? ꯑꯩ ꯂꯣꯏꯔꯦ꯫ ꯃꯔꯤ ꯃꯔꯤ꯫ ꯀꯔꯤꯅꯣ ꯃꯥ ꯂꯣꯏꯔꯦ ꯍꯥꯏꯕꯣ? ꯀꯩꯅꯣ? ꯃꯔꯤ ꯃꯔꯤ ꯅꯠꯇꯦ, ꯑꯟꯂꯤꯃꯤꯇꯦꯗ ꯍꯥꯞꯄꯣ꯫ ꯔꯥꯁꯤꯁꯦ ꯑꯝꯇ ꯌꯦꯡꯉꯨ꯫ ꯁꯤ ꯀꯥꯔꯛꯀꯅꯤꯀꯣ꯫ ꯃꯥ ꯂꯣꯏꯔꯦ, ꯄꯪꯂꯣꯏꯗ ꯂꯣꯏꯔꯕ ꯑꯩ ꯈꯟꯈ꯭ꯔꯦ ꯃꯥꯜꯂꯦ꯫ ꯐꯥꯒꯤ ꯐꯔꯥꯡꯒꯤ ꯇꯥꯏꯞꯇ ꯒꯦꯝꯁꯤꯕꯨ꯫ ꯅꯪ ꯑꯩꯗꯤ ꯃꯔꯤ ꯃꯔꯤꯇꯪꯅꯦ ꯍꯥꯏꯕꯗꯣ, ꯃꯔꯤ ꯃꯔꯤ꯫ ꯀꯂꯔ ꯃꯔꯤ ꯍꯥꯏꯕꯅꯦ꯫ ꯍꯥꯞꯄꯣ, ꯍꯥꯞꯄꯣ꯫ ꯂꯣꯏꯔꯦ꯫ ꯂꯣꯏꯔꯕꯣ? ꯂꯣꯏꯔꯦ꯫ ꯀꯩꯅꯣ? ꯇꯥꯏꯝ ꯂꯣꯏꯔꯦ ꯍꯥꯏꯕ, ꯇꯥꯏꯝ ꯂꯣꯏꯔꯦ ꯍꯥꯏꯕ꯫ ꯍꯩꯃꯥ꯫ ꯉꯥꯏꯈꯣ, ꯉꯥꯏꯈꯣ, ꯄꯥꯏꯅꯨ, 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 ꯄꯥꯏꯅꯨ꯫ ꯍꯩꯃꯥ, ꯍꯩꯃꯥ꯫ ꯀꯣ, ꯁꯤꯗ ꯑꯅꯤ ꯍꯦꯟꯖꯟꯕꯁꯦ ꯂꯧꯊꯣꯛꯄ ꯌꯥꯏꯀꯣ꯫ ꯁꯣꯏꯗ꯭ꯔꯥ ꯑꯅꯤ ꯍꯦꯟꯖꯟꯈ꯭ꯔꯦ, ꯑꯅꯤꯁꯦ ꯂꯧꯊꯣꯛꯀꯦ꯫ ꯂꯣꯏꯔꯦ ꯍꯥꯏꯕ ꯈꯛꯇ꯫ ꯑꯩꯅ ꯉꯁꯥꯏꯗꯒꯤ ꯃꯔꯤ ꯃꯔꯤ ꯈꯛꯇꯪ ꯍꯥꯞꯇꯣꯏꯔꯥ, ꯍꯥꯞꯇꯣꯏꯔꯥ? ꯀꯔꯤꯅꯣ? ꯌꯥꯝ ꯊꯨꯃꯟꯈ꯭ꯔꯦ꯫ ꯉꯥꯏꯈꯣ, ꯄꯥꯏꯅꯨ, ꯄꯥꯏꯕꯤꯌꯨꯀꯣ, ꯀꯦꯃꯦꯔꯥꯁꯨ ꯀꯥꯞꯄꯤꯀꯣ꯫ ꯀꯅꯥꯝ ꯇꯆ ꯇꯧꯒꯅꯨ꯫ ꯑꯩ ꯑꯅꯤ ꯍꯦꯟꯖꯟꯕꯁꯦ ꯂꯧꯊꯣꯛꯀꯦ꯫ ꯍꯦꯟꯖꯜꯂꯨ, ꯍꯦꯟꯖꯜꯂꯨ, ꯍꯦꯟꯖꯜꯂꯨ꯫ ꯁꯣꯝꯗ ꯁꯣꯏꯈꯤꯕꯒꯤ꯫ ꯍꯦꯟꯖꯜꯂꯨ, ꯍꯦꯟꯖꯜꯂꯨ꯫ ꯀꯩꯗꯧꯔꯤꯕ? ꯍꯦꯟꯖꯟꯒꯅꯤ, ꯗꯤꯁꯀ꯭ꯋꯥꯂꯤꯐꯥꯏ꯫ ꯑꯣꯏꯗꯦ, ꯑꯣꯏꯗꯦ ꯍꯥꯏꯅꯈꯤꯗꯦ꯫ ꯑꯁ, ꯄꯩꯁꯥꯗꯤ ꯈꯟꯗꯣꯛꯑꯝꯃꯦ꯫ ꯇꯣꯇꯦꯜ ꯇꯧꯁꯦ ꯍꯥꯏꯔ ꯁꯦ? 7, 68, 69꯫ ꯌꯥꯔꯦ, ꯊꯤꯗ꯭ꯔꯦ꯫ ꯑꯇꯩ ꯊꯤꯗ꯭ꯔꯁꯨ ꯌꯥꯔꯅꯤ ꯁꯤꯗꯤ꯫ ꯍꯦꯜꯂꯦꯕ, ꯃꯥꯅ ꯍꯦꯜꯂꯦ, ꯑꯩꯉꯣꯟꯗꯩꯁꯨ ꯍꯦꯜꯂꯦ, ꯑꯩꯉꯣꯟꯗꯩꯁꯨ ꯍꯦꯜꯂꯦ꯫ ꯑꯩꯉꯣꯟꯗꯩꯁꯨ ꯍꯦꯜꯂꯦꯕ꯫ ꯃꯔꯥꯏꯕꯛ ꯊꯤꯕ ꯃꯤꯒꯤꯁꯨ ꯈꯔꯗꯤ ꯄꯤꯅꯤꯡꯉꯥꯏ ꯂꯩꯕ꯫ ꯅꯪ ꯉꯁꯥꯏꯗꯤ ꯀꯩꯝ ꯇꯥꯗ꯭ꯔꯤꯕ? ꯃꯤꯊꯤꯅꯤ, ꯃꯤꯊꯤ꯫ ꯏꯕꯥꯅꯤꯁꯨ ꯅꯥꯕ꯫ ꯑꯝꯇ ꯏꯕꯥꯅꯤ ꯁ꯭ꯋꯥꯏꯗ ꯋꯥ ꯍꯥꯏꯅꯁꯤ ꯂꯥꯎ, ꯑꯗꯨꯗꯤ ꯇ꯭ꯔꯤꯛ ꯇꯧꯁꯦ꯫ ꯍꯦꯕꯤꯗꯤ ꯀꯩ ꯐꯥꯎꯋꯦ? ꯌꯥꯝ ꯍꯔꯥꯎꯋꯦ ꯑꯩ ꯁꯤꯗ ꯐꯪꯕꯗ꯫ ꯑꯩ ꯇꯥꯔꯦ, ꯇꯥꯔꯦ꯫ ꯑꯩꯅ ꯁꯣꯝꯗ ꯑꯩꯅ ꯁꯤꯡꯉꯤꯅꯦꯅꯅꯦ꯫ ꯑꯃꯨꯛ ꯃꯆꯨ ꯃꯥꯟꯅ ꯃꯥꯟꯅꯕꯈꯩꯗꯣ ꯑꯗꯨꯝ ꯍꯥꯟꯅ ꯈꯟꯗꯣꯛꯑꯀꯥꯟꯗ ꯍꯥꯞꯀꯦꯁꯤꯅꯦ ꯑꯩꯅ ꯈꯜꯂꯝꯃꯤꯁꯦ꯫ ꯅꯀꯣꯛꯇꯨ ꯌꯥꯔꯣꯏ꯫ ꯌꯥꯔꯦ꯫ ꯅꯀꯣꯛꯇꯨ ꯌꯥꯔꯣꯏ꯫ ꯃꯣꯔꯦ ꯀꯣꯛꯁꯨ ꯒꯦꯝ ꯑꯍꯨꯝ ꯍꯧꯈꯤꯕ ꯑꯗꯨ ꯌꯥꯝ ꯈ꯭ꯋꯥꯡꯅ꯫ ꯂꯣꯏꯔꯕꯣ? ꯃꯃꯥꯡꯗ ꯃꯤꯊꯤ ꯇꯥꯔꯒ ꯍꯟꯗꯛ ꯄꯣꯔꯛ ꯀꯩꯀꯥ꯫ ꯌꯥꯝ ꯍꯔꯥꯎꯋꯦ꯫ ꯑꯃꯨꯛꯀꯁꯨ ꯍꯦꯟꯅ ꯀꯔꯤ ꯍꯥꯏꯅꯤ? ꯑꯃꯨꯛꯀꯁꯨ ꯍꯦꯟꯅ ꯇꯥꯒꯦ ꯍꯥꯏꯔꯕ? ꯑꯗꯣꯝꯗ ꯄꯋꯥꯔ ꯁꯨꯝ ꯂꯩꯔꯕꯣ? ꯑꯃꯨꯛꯀꯁꯨ ꯍꯦꯟꯅ꯫ ꯌꯥꯝ ꯍꯩꯇ꯭ꯔꯣ ꯁꯤ? ꯌꯥꯕꯅꯦ ꯑꯗꯨꯝ꯫ ꯃꯣꯏꯗꯤ ꯍꯧꯖꯤꯛꯁꯦ ꯐꯥꯔꯁ ꯀꯟꯅ ꯍꯣꯠꯅꯔꯦꯕ꯫ ꯅꯍꯥꯟ ꯁꯦꯔꯥꯝ ꯕ꯭ꯔꯗꯔꯒꯤ ꯀꯝꯄꯤꯇꯤꯁꯟꯗ ꯕꯤꯠꯀꯤ ꯀꯩꯕ, ꯁ꯭ꯄꯤꯀꯔ ꯑꯆꯧꯕ ꯑꯩꯅ ꯐꯥꯔꯁ ꯇꯥꯕꯗꯩ ꯄꯥꯏꯍꯧꯋꯦꯕꯀꯣ꯫ ꯑꯗꯒꯤ ꯃꯣꯏꯁꯦ ꯀꯟꯅ ꯍꯣꯠꯅꯈ꯭ꯔꯦꯕ꯫ ꯑꯩ ꯇꯥ ꯉꯝꯗꯧ ꯃꯥꯟꯗ꯭ꯔꯦ꯫ ꯊꯥ ꯑꯃ ꯍꯦꯜꯂꯝ ꯅꯠꯇ꯭ꯔꯣ ꯑꯩꯉꯣꯟꯗ ꯄ꯭ꯔꯥꯏꯖ ꯄꯤꯊꯣꯛꯑꯣ, ꯅꯦꯛꯁ ꯒꯦꯝ ꯉꯥꯏꯔꯦ꯫ ꯂꯥꯛꯑꯣ, ꯂꯥꯛꯑꯣ, ꯂꯥꯛꯑꯣ꯫ ꯄ꯭ꯔꯥꯏꯖ ꯄꯤꯊꯣꯛꯑꯣ, ꯅꯦꯛꯁ ꯒꯦꯝ ꯉꯥꯏꯔꯦ꯫ ꯉꯝꯈ꯭ꯔꯦꯕꯀꯣ꯫ ꯑꯗꯨꯗꯨꯅ ꯕ꯭ꯔꯣ ꯍꯧꯖꯤꯛꯀꯤꯗꯣ ꯕ꯭ꯔꯣꯁꯦ ꯈꯤꯇꯪ ꯁꯣꯏꯈ꯭ꯔꯦꯕꯀꯣ꯫ ꯃꯥꯅ ꯑꯩ ꯒꯦꯝꯗꯣ ꯐꯖꯅ ꯈꯪꯍꯧꯗ꯭ꯔꯦ ꯑꯗꯨꯒꯤꯅꯤ꯫ ꯑꯗꯨꯗꯨꯅ ꯄ꯭ꯔꯤꯇꯤꯒꯤ ꯄ꯭ꯔꯥꯏꯖ ꯂꯩꯔꯦ, 1000 ꯔꯨꯄꯤꯁ ꯍꯥꯏꯇꯥꯔꯦ꯫ ꯃꯤ ꯄꯩꯁꯥ, ꯍꯥꯏ, ꯃꯤ ꯄꯩꯁꯥ ꯂꯧꯔꯝꯗꯥꯏꯗ ꯂꯧꯊꯣꯛꯈ꯭ꯔꯦ꯫ ꯑꯣꯀꯦ, ꯑꯃꯨꯛꯀ ꯍꯟꯁꯦ꯫ ꯄ꯭ꯔꯤꯇꯤꯒꯤ ꯄ꯭ꯔꯥꯏꯖ 1000 ꯔꯨꯄꯤꯁ ꯁꯤꯗꯩꯁꯤꯗ ꯂꯩꯔꯦ꯫ ꯃꯁꯤꯡꯗꯤ ꯑꯁꯨꯛꯀꯤ ꯃꯇꯤꯛ ꯍꯦꯟꯈ꯭ꯔꯦ꯫ ꯁꯤꯃꯗꯤ ꯌꯥꯝ ꯊꯤꯅ ꯕꯤꯒ ꯑꯦꯆꯤꯞꯃꯦꯟꯅꯦꯕ꯫ ꯑꯗꯣ ꯍꯧꯖꯤꯛ ꯐꯣꯔꯠ ꯒꯦꯝ ꯀꯩ ꯇꯧꯗꯣꯏꯅꯣ ꯑꯃꯨꯛ ꯌꯦꯡꯉꯁꯦ꯫ ꯌꯥꯔꯦ꯫ ꯃꯥ ꯀꯣꯝꯗ ꯈꯣꯡꯕꯤ ꯂꯩ꯫ ꯀꯔꯤ? ꯀꯅꯥꯏ ꯈꯣꯡꯕꯤ? ꯉꯥꯃꯨ ꯍꯥꯏꯕ꯫ ꯃꯥꯅ ꯍꯥꯏ, ꯊꯥꯖꯗꯕ ꯀꯣꯝꯗ ꯈꯣꯡꯕꯤ ꯂꯩꯌꯦꯅ ꯍꯥꯏꯌꯦ꯫